ꯃꯌꯥꯝ, ꯉꯁꯤꯁꯦ ꯀꯩꯅꯣꯅꯦ, ꯁꯟꯗꯦ ꯅꯨꯃꯤꯠꯅꯦꯕꯀꯣ꯫ ꯑꯗꯩꯗ ꯑꯩꯒ ꯉꯁꯤꯁꯦ ꯑꯩꯈꯣꯏꯒꯤ, ꯑꯩ ꯅꯨꯄꯤꯒꯤ ꯃꯣꯏ ꯃꯌꯨꯝꯁꯤꯗ ꯉꯁꯤ ꯃꯥꯏ ꯆꯥꯛꯀꯧꯕ ꯇꯥꯏꯌꯦꯕ ꯃꯣꯏꯒꯤ꯫ ꯑꯗ ꯃꯥꯁꯦ ꯆꯥꯛꯀꯧꯕ ꯇꯥꯕꯗꯨꯗ ꯃꯥꯁꯦ ꯃꯣꯏꯒꯤ ꯌꯨꯝꯒꯤ ꯃꯌꯥꯝꯗꯣ ꯂꯣꯏ ꯂꯥꯛꯑꯦ꯫ ꯃꯥꯗꯤ ꯁꯤꯗ ꯂꯩꯔꯕꯅꯤꯅ ꯀꯧꯕꯗꯣ ꯆꯠ ꯐꯪꯗ꯭ꯔꯦꯗ꯫ ꯃꯥꯁꯦ ꯏꯅꯨꯡ ꯅꯨꯡꯉꯥꯏꯇ꯭ꯔꯦ꯫ ꯑꯗꯨꯅ ꯑꯩꯈꯣꯏꯁꯦ ꯉꯁꯤ ꯅꯨꯡꯗꯥꯡꯗ, ꯑꯌꯨꯛꯇꯗꯤ ꯇꯧꯍꯧꯗ꯭ꯔꯦꯕ, ꯑꯌꯨꯛꯀꯤꯗꯤ ꯂꯣꯏꯈ꯭ꯔꯦ꯫ ꯑꯗꯣ ꯅꯨꯡꯗꯥꯡꯗ ꯆꯥꯛꯀꯧꯕꯗꯧꯅ ꯊꯣꯡꯉ ꯆꯥꯁꯦꯅ ꯑꯩꯈꯣꯏꯁꯦ ꯉꯁꯤꯁꯦ ꯍꯥꯏꯅꯕꯀꯣ꯫ ꯑꯗꯨꯒꯤ ꯃꯥꯒ ꯑꯩꯈꯣꯏꯗ ꯂꯩꯕ ꯑꯉꯥꯡꯗꯨꯒ ꯇꯧꯔꯒ ꯃꯣꯏ ꯏꯟꯖꯥꯡ ꯅꯥꯄꯤ ꯂꯩꯕ ꯆꯠꯈꯤ꯫ ꯑꯗꯨꯅ ꯉꯥ ꯊꯣꯡꯕ ꯑꯃꯅꯦ, ꯉꯥ ꯑꯇꯣꯏꯕ ꯊꯣꯡꯕ ꯑꯃꯅꯦ, ꯎꯇꯤ ꯊꯣꯡꯕ ꯑꯃꯅꯦ, ꯏꯔꯣꯝꯕ ꯑꯃꯅꯦ, ꯑꯗꯨꯒ ꯑꯇꯣꯞꯄ ꯀꯩꯗꯧꯗꯣꯏꯅꯣ ꯈꯪꯗ꯭ꯔꯤ ꯑꯇꯣꯞꯄꯗꯤ꯫ ꯑꯗꯣ ꯍꯧꯖꯤꯛꯐꯥꯎꯗ ꯑꯗꯨꯃꯥꯏꯅ ꯇꯧꯔꯒ ꯆꯥꯁꯦꯅ ꯍꯥꯏꯅꯔꯤꯕ꯫ ꯑꯗꯨꯅ ꯑꯩꯒ ꯁꯤ ꯃꯆꯥꯁꯤꯒꯁꯦ, ꯏꯕꯥꯅꯤꯁꯦ ꯁꯤꯗ ꯑꯉꯥꯡꯁꯦ ꯑꯩꯅ ꯏꯕꯥꯅꯤ ꯂꯧꯔ ꯂꯩꯍꯧꯔꯦ꯫ ꯑꯩꯈꯣꯏꯗꯤ ꯄꯨꯂꯞ ꯄꯨꯂꯞ ꯆꯠꯄꯗꯨꯗꯤ ꯌꯥꯗ꯭ꯔꯦ ꯍꯥꯟꯅꯗꯧꯅ꯫ ꯀꯩꯒꯤꯅꯣꯗ ꯁꯤꯃ ꯌꯥꯎꯔꯕꯅꯤꯅꯀꯣ, ꯁꯦ, ꯁꯤꯃ ꯌꯥꯎꯔꯕꯅꯤꯅ ꯁꯤ ꯁꯦꯟꯅꯅꯕ ꯃꯤ ꯑꯃ ꯑꯗꯨꯝ ꯗꯔꯀꯥꯔ ꯇꯥꯔꯦꯕ꯫ ꯑꯗꯨꯅ ꯑꯩꯅ ꯃꯥ ꯁꯦꯟꯅꯍꯧꯔꯦ, ꯃꯃꯥꯅ ꯆꯠꯈ꯭ꯔꯦ ꯑꯉꯥꯡꯗꯨꯒ ꯏꯟꯁꯥꯡ ꯅꯥꯄꯤ ꯂꯩꯕ꯫ ꯑꯗꯨꯒ ꯍꯣꯔꯦꯟꯗꯤ ꯃꯊꯦꯜ ꯃꯊꯦꯜ ꯊꯣꯡꯊꯔꯅꯤ ꯍꯣꯔꯦꯟ ꯅꯨꯡꯗꯥꯡꯗꯤꯀꯣ꯫ ꯑꯗꯨꯒ ꯑꯩꯈꯣꯏ ꯍꯣꯔꯦꯟꯗꯤ ꯑꯗꯨꯃꯥꯏꯅ ꯇꯧꯔꯒ ꯆꯥꯁꯦꯅꯀꯣ꯫ ꯑꯗꯣ ꯑꯃꯔꯣꯝꯗꯗꯤ ꯅꯨꯡꯉꯥꯏꯄꯣꯠꯇꯦꯗ ꯑꯩꯈꯣꯏꯅ ꯁꯨꯃꯥꯏꯅ ꯃꯄꯥꯟꯗ ꯂꯩꯁꯤꯀꯣ꯫ ꯁꯨꯃꯥꯏꯅ ꯌꯨꯝꯒꯤ ꯑꯣꯏꯕ ꯐꯦꯁꯇꯤꯚꯦꯜ, ꯅꯤꯉꯣꯜ ꯆꯥꯛꯀꯧꯕꯁꯦ ꯌꯥꯝ ꯆꯥꯎꯕ ꯐꯦꯁꯇꯤꯚꯦꯜꯅꯤꯗꯅ, ꯁꯤꯒꯨꯝꯕ ꯑꯃ ꯇꯧꯕ ꯃꯇꯝꯗ ꯌꯥꯝ ꯃꯤꯁ ꯇꯧꯔꯛꯑꯦꯕ, ꯅꯨꯡꯉꯥꯏꯖꯗꯦ ꯍꯥꯏꯇꯥꯔꯦ꯫ ꯑꯗꯨꯅ ꯁꯨꯝꯕ ꯃꯇꯥꯡꯁꯤꯗꯗꯤ ꯌꯨꯝꯁꯦ ꯃꯤꯁ ꯌꯥꯝ ꯇꯧꯔꯛꯄꯖꯥꯠꯅꯤꯀꯣ꯫ ꯍꯣꯏ, ꯅꯨꯡꯉꯥꯏꯕꯁꯨ ꯂꯩ, ꯅꯨꯡꯉꯥꯏꯇꯕꯁꯨ ꯂꯩ ꯑꯗꯨꯅꯤ꯫ ꯑꯦꯗꯚꯥꯟꯇꯦꯖ, ꯗꯤꯁꯑꯦꯗꯚꯥꯟꯇꯦꯖ ꯑꯅꯤꯃꯛꯇꯤ ꯂꯣꯏ ꯂꯩ ꯇꯥꯕꯅꯤ ꯅꯠꯇ꯭ꯔꯥ? ꯑꯗꯣ ꯉꯁꯤꯗꯤ ꯃꯥ ꯈꯔ ꯅꯨꯡꯉꯥꯏꯇꯕ ꯐꯅꯕꯅ ꯑꯩꯈꯣꯏ ꯁꯨꯃꯥꯏꯅ ꯇꯧꯔꯒ ꯆꯥꯁꯦꯅ ꯇꯧꯔꯒ ꯑꯩꯈꯣꯏꯁꯦ ꯃꯥꯅ ꯑꯣꯏꯅ ꯂꯩꯕ ꯆꯠꯈ꯭ꯔꯦ, ꯃꯥ ꯑꯣꯏꯅ ꯂꯩꯕ ꯆꯠꯂꯒꯦꯅ ꯃꯁꯥꯒꯤ ꯆꯥꯖꯅꯕ ꯃꯁꯥꯅ ꯂꯩꯖꯕ ꯆꯠꯆꯈ꯭ꯔꯦ꯫ ꯑꯗꯣ ꯑꯩꯒ ꯃꯆꯥꯁꯤꯒ ꯁꯤꯗꯩꯗ ꯏꯕꯥꯅꯤ ꯁꯨꯃꯥꯏꯅ ꯇꯧꯔꯒ ꯑꯩꯅ ꯃꯥꯁꯦ ꯂꯧꯔꯒ ꯂꯩꯍꯧꯔꯦ꯫ ꯃꯥ ꯀꯦꯃꯦꯔꯥ ꯎ ꯌꯥꯗꯕꯅꯦ, ꯌꯥꯝ ꯃꯨꯟ ꯃꯨꯟ ꯌꯦꯡꯕꯅꯤ ꯁꯤꯁꯨ꯫ ꯈꯔ ꯂꯩꯔꯒ ꯃꯥꯁꯨ ꯌꯥꯎꯔꯛꯑꯅꯤ, ꯃꯥꯁꯨ ꯉꯥꯡꯕ ꯈꯔ ꯍꯩꯔꯛꯑꯗꯤ ꯃꯥꯁꯨ ꯉꯥꯡꯉꯛꯑꯅꯤ ꯈꯔ ꯂꯩꯔꯗꯤ꯫ ꯌꯦꯡꯉꯤꯁꯦ ꯌꯦꯡꯉꯨ ꯀꯦꯃꯦꯔꯥꯗ꯫ ꯅꯪ ꯌꯦꯡꯉꯨꯀꯣ, ꯅꯪ ꯀꯦꯃꯦꯔꯥꯗ ꯌꯦꯡꯉꯨꯀꯣ, ꯃꯆꯥ ꯀꯦꯃꯦꯔꯥꯗ ꯌꯦꯡꯉꯨꯀꯣ꯫ ꯃꯇꯤꯟ ꯀꯥꯝ ꯁꯥꯟꯅꯩ꯫ ꯃꯥ ꯈꯤꯇꯪ ꯆꯥꯎꯔꯗꯤ ꯃꯥꯁꯨ ꯌꯥꯎꯔꯛꯑꯅꯤ ꯃꯌꯥꯝ꯫ ꯑꯗꯣ ꯃꯌꯥꯝꯅ ꯄꯦꯁꯦꯟꯁ ꯊꯝꯕꯤꯗꯨꯅ ꯍꯧꯖꯤꯛꯐꯥꯎꯗ ꯑꯩꯈꯣꯏꯕꯨ ꯌꯦꯡꯕꯤꯕꯒꯤꯗꯃꯛꯇ ꯃꯌꯥꯝꯕꯨ thank you very much. ꯃꯈꯥ ꯇꯥꯅꯁꯨ ꯃꯌꯥꯝꯒꯤ ꯁꯞꯄꯣꯔꯠ ꯑꯗꯨꯝ ꯇꯧꯕꯤꯌꯣ꯫ ꯃꯌꯥꯝꯒꯤ ꯁꯞꯄꯣꯔꯠ ꯌꯥꯎꯗꯅ ꯑꯩꯈꯣꯏ ꯀꯩꯁꯨ ꯁꯨꯃꯥꯏꯅ ꯇꯧꯕ ꯉꯝꯗꯧ ꯅꯠꯇꯦꯕꯀꯣ꯫ ꯅꯍꯥꯟꯈꯩꯗꯤ ꯑꯉꯥꯡꯁꯦ ꯄꯤꯛꯇꯅ ꯇꯧꯕꯅꯦ, ꯍꯧꯖꯤꯛ ꯃꯥ ꯈꯤꯇꯪ ꯆꯥꯎꯔꯛꯑꯦ, ꯑꯗꯨꯅ ꯚꯤꯗꯤꯑꯣꯁꯦ ꯅꯝꯕ ꯈꯔ ꯈꯔ ꯍꯧꯖꯔꯛꯑꯒꯦ꯫ ꯑꯁ, ꯋꯥꯏꯍꯦ ꯁꯨꯃꯥꯏꯅ ꯁꯨꯝ ꯄꯝꯕꯁꯤꯁꯨ꯫ ꯍꯧꯖꯤꯛꯇꯤ ꯃꯌꯥꯝ ꯑꯗꯨꯝ ꯃꯔꯛ ꯃꯔꯛꯇ ꯚꯤꯗꯤꯑꯣꯁꯦ ꯑꯗꯨꯝ ꯅꯝꯕ ꯍꯧꯖꯔꯛꯑꯒꯦ꯫ ꯃꯌꯥꯝꯅ ꯉꯁꯤꯐꯥꯎ ꯁꯞꯄꯣꯔꯠ ꯇꯧꯗꯨꯅ ꯂꯩꯕꯤꯔꯛꯄꯒꯤꯗꯃꯛꯇ ꯃꯌꯥꯝꯕꯨ thank you very much. ꯑꯗꯨꯒ ꯃꯈꯥ ꯇꯥꯅꯁꯨ ꯑꯗꯨꯝ ꯅꯝꯕ ꯉꯝꯕ ꯑꯣꯏꯖꯒꯦ ꯑꯩꯈꯣꯏ꯫ ꯍꯧꯖꯤꯛ ꯅꯤꯉꯣꯜ ꯆꯥꯛꯀꯧꯅꯅꯕ ꯄꯣꯠ ꯆꯩ ꯃꯌꯥꯝ ꯃꯔꯥꯡ ꯀꯥꯏꯅ ꯂꯩꯔꯦ ꯁꯤꯃ꯫ ꯅꯤꯉꯣꯜ ꯆꯥꯛꯀꯧꯕ ꯌꯥꯎꯁꯪꯗꯕꯒꯤꯃ꯫ ꯂꯨꯄꯥ 15 ꯇꯥꯏꯌꯦꯕꯀꯣ ꯁꯤ ꯗꯤꯁꯀꯥꯎꯟ ꯑꯣꯐꯔꯅꯦꯕ꯫ ꯃꯣꯏꯗꯣ ꯈꯪꯕ꯭ꯔꯥ? ꯀꯔꯤꯕ? ꯕꯂꯤꯔꯥꯝꯒꯤ ꯑꯅꯧꯕ ꯍꯥꯡꯕꯗꯣ, ꯑꯗꯨꯗꯒꯤꯅꯦꯕ ꯃꯣꯏ ꯀꯔꯤꯗꯅꯣ ꯑꯣꯐꯔ ꯇꯧꯔꯤꯁꯦ꯫ ꯁ꯭ꯀꯨꯜ ꯁꯥꯃꯥꯟꯗꯀꯣ꯫ ꯑꯅꯧꯕ ꯍꯥꯡꯕꯒꯤ ꯁꯦꯠꯅꯕ ꯇꯧꯔꯤꯅꯦ꯫ ꯑꯗꯨꯅꯤ ꯀꯩꯅꯣ, ꯕꯤꯖꯤꯅꯦꯁ ꯃꯥꯏꯟꯗꯦꯠ ꯍꯥꯏꯁꯦ꯫ ꯁꯤꯅ ꯅꯥꯎꯔꯦꯝ ꯁꯪꯒꯤꯇꯥ ꯗꯦꯕꯤ꯫ ꯁꯦ, ꯑꯩꯈꯣꯏꯒꯤ ꯑꯣꯖꯥꯅꯦ, ꯅꯥꯎꯔꯦꯝ ꯁꯪꯒꯤꯇꯥ ꯗꯦꯕꯤꯁꯦ꯫ ꯔꯤꯀꯥꯔꯗꯣ꯫ ꯁꯤꯅ ꯅꯤꯉꯣꯜ ꯆꯥꯛꯀꯧꯕꯒꯤ ꯑꯩꯈꯣꯏ ꯔꯤꯀꯥꯔꯗꯣꯒꯤ꯫ ꯁꯣꯝꯗ ꯅꯤꯉꯣꯜ ꯆꯥꯛꯀꯧꯕꯒꯤ ꯀꯩꯅꯣ ꯂꯥꯛꯄꯗ ꯂꯩꯀꯣ꯫ ꯀꯩꯕ? ꯅꯪ ꯆꯠꯅꯤꯡꯕ ꯐꯥꯎꯕ꯭ꯔꯣ? ꯆꯠꯅꯤꯡꯕ ꯐꯥꯎꯗ꯭ꯔꯦ꯫ ꯑꯁꯦꯡꯕꯩꯔꯣ? ꯍꯥ? ꯀꯨꯏꯃꯜꯂꯛꯇꯅ ꯒ꯭ꯌꯥꯟ ꯃꯦꯟ ꯇꯥꯗ꯭ꯔꯦ꯫ ꯅꯪ ꯅꯤꯉꯣꯜ ꯆꯥꯛꯀꯧꯕ ꯌꯥꯎꯅꯤꯡꯕ ꯐꯥꯎꯕ꯭ꯔꯣ? ꯌꯥꯎꯅꯤꯡꯉꯦ, ꯑꯗꯨꯁꯨ ꯌꯥꯎꯅꯤꯡꯉꯦ, ꯐꯪꯗꯕ ꯂꯩꯇ꯭ꯔꯦ꯫ ꯊꯃꯣꯏꯗ ꯊꯨꯛ ꯂꯥꯎꯕ ꯐꯥꯎꯗ꯭ꯔꯥ? ꯀꯀꯥ ꯁꯅꯥ ꯑꯣꯏꯅ ꯂꯧꯔꯣ꯫ ꯑꯧ, ꯑꯩ ꯖꯒꯥ ꯑꯣꯏꯅ ꯂꯧꯔꯣ, ꯑꯩ ꯖꯒꯥ ꯑꯣꯏꯅ꯫ ꯃꯤ ꯃꯌꯥꯝ ꯀꯧꯕꯗꯣ, ꯃꯌꯥꯝ ꯀꯧꯕꯗꯣ ꯑꯗꯨꯗꯤ ꯆꯠꯅꯤꯡꯉꯦ꯫ ꯇꯔꯥ ꯇꯔꯥ ꯀꯧꯕꯗꯣ ꯇꯜꯂꯦ꯫ मेरो कुकुर खोइ, मेरो कुकुर खोइ। आयुष, इधर आ जाओ। क्या, वहाँ तक मत जाओ। ꯌꯥꯏꯌꯦ꯫ ꯁꯤꯅ ꯑꯩꯈꯣꯏ ꯔꯤꯀꯥꯔꯗꯣꯒꯤ ꯐ꯭ꯔꯦꯟ ꯑꯌꯨꯁ, ꯃꯥꯅ ꯑꯁꯥꯝꯗꯒꯤ꯫ चलो, आ जाओ, आ जाओ, बाहर आ जाओ। ꯃꯌꯥꯝ, ꯉꯁꯤꯁꯦ ꯑꯩꯈꯣꯏꯒꯤ ꯅꯤꯉꯣꯜ ꯆꯥꯛꯀꯧꯕꯒꯤ ꯀꯩꯅꯣ ꯇꯧꯕ ꯍꯧꯔꯦ ꯑꯩꯈꯣꯏ ꯇꯥꯅ꯫ ꯃꯥ ꯅꯤꯉꯣꯜ ꯆꯥꯛꯀꯧꯅꯕ ꯃꯥ ꯃꯁꯥꯅ ꯍꯧꯖꯤꯛ ꯊꯣꯡꯖꯕ ꯍꯧꯔꯦ꯫ ꯑꯩꯈꯣꯏꯒꯤ ꯍꯧꯖꯤꯛ ꯉꯁꯤꯒꯤ ꯃꯊꯦꯜꯁꯦ ꯌꯥꯝ ꯌꯥꯝꯃꯦ ꯉꯁꯤꯗꯤ꯫ ꯇꯥ, ꯀꯩ ꯀꯩꯅꯣ? ꯌꯥꯝ ꯌꯥꯝꯃꯤꯗꯨꯗꯤ꯫ ꯏꯃꯥ, ꯏꯟꯁꯥꯡ ꯃꯊꯦꯜꯐꯥꯎ ꯑꯍꯨꯝ ꯃꯔꯤ ꯀꯃꯥꯏꯅ ꯆꯥꯗꯣꯏꯅꯣ? ꯁꯤ ꯌꯥꯝꯕ ꯀꯧꯗ꯭ꯔꯣ? ꯑꯩꯈꯣꯏꯒꯤ ꯉꯁꯤ ꯊꯣꯡꯗꯣꯏꯁꯦ ꯉꯥ ꯑꯇꯥꯎꯕ ꯑꯃ ꯊꯣꯡꯉꯦ꯫ ꯑꯇꯥꯎꯕ ꯅꯠꯇꯦ꯫ ꯁꯣꯔꯤ, ꯉꯥ ꯑꯇꯣꯏꯕ ꯑꯃ ꯊꯣꯡꯗ꯭ꯔꯤ, ꯊꯣꯡꯗꯣꯏꯕ꯫ ꯁꯤ ꯇꯛꯈꯥꯏꯕ ꯈꯣꯠꯈꯥꯏꯕ ꯍꯧꯔꯦ ꯁꯣꯝꯗ, ꯃꯔꯨ ꯃꯔꯥꯡ꯫ ꯑꯗꯒꯤ ꯏꯔꯣꯝꯕ ꯑꯃꯅꯦ꯫ ꯑꯇꯩꯅ ꯀꯩꯅꯣ ꯗꯥ? ꯎꯇꯤ꯫ ꯎꯇꯤ ꯑꯃꯅꯦ꯫ ꯑꯇꯩꯗꯤ? ꯂꯣꯏꯔꯦ꯫ ꯂꯣꯏꯔꯦ? ꯉꯥ ꯃꯀꯣꯛ ꯉꯧꯅꯤ ꯍꯥꯏꯗꯥꯏꯅꯦ? ꯆꯝꯐꯨꯠ꯫ ꯑꯣ, ꯆꯝꯐꯨꯠ ꯑꯃꯒ ꯐꯨꯠꯀꯅꯤ꯫ ꯉꯥ ꯃꯀꯣꯛꯇꯤ ꯉꯧꯔꯣꯏꯗ꯭ꯔꯣ? ꯉꯧꯔꯔꯣꯏ꯫ ꯉꯧꯔꯣꯏ꯫ ꯀꯩꯁꯨ ꯆꯥꯕꯤꯔꯣꯏ꯫ ꯑꯩꯁꯨ ꯆꯥꯅꯤꯡꯗꯦ꯫ ꯑꯗꯣ ꯃꯌꯥꯝ, ꯏꯟꯁꯥꯡꯁꯦ ꯊꯣꯡꯖꯔꯒ ꯃꯌꯥꯝꯗ ꯀꯩꯅꯣ ꯇꯧꯖꯔꯛꯑꯒꯦꯀꯣ꯫ ꯏꯟꯁꯥꯡꯁꯦ ꯍꯧꯖꯤꯛ ꯊꯣꯡꯕ ꯍꯧꯗꯣꯔꯦꯕ꯫ ꯑꯣꯜꯃꯣꯁ ꯍꯧꯔꯕꯒꯨꯝꯕꯅꯦ꯫ ꯍꯧꯖꯤꯜꯂꯛꯑꯦ꯫ ꯍꯧꯖꯤꯛ ꯊꯣꯡꯕ ꯍꯧꯔꯛꯑꯅꯤ꯫ ꯊꯣꯡꯕ ꯍꯧꯔꯒ ꯉꯁꯤꯗꯤ ꯆꯥꯕꯁꯨ ꯍꯥꯄꯛꯀꯦ꯫ ꯃꯤꯠ ꯈꯥꯏ꯫ ꯀꯩꯗꯧꯋꯦꯕ? ꯃꯤꯠ ꯈꯥꯏꯌꯦꯕ꯫ ꯃꯤꯠ ꯈꯥꯏꯌꯦ? ꯃꯤꯠ ꯈꯥꯏꯌꯦꯕ꯫ ꯑꯣ, ꯃꯤꯠ ꯀꯥꯏ ꯍꯥꯏꯔꯣ? ꯑꯩꯗꯤ ꯃꯤꯠ ꯈꯥꯏ ꯍꯥꯏꯅ ꯇꯥꯔꯨꯔꯦ꯫ ꯀꯩꯅꯣ ꯃꯤꯠ ꯈꯥꯕ ꯀꯥꯏꯅ ꯂꯩꯕ꯭ꯔꯥ ꯁꯤꯅꯤ ꯑꯩꯅ ꯈꯜꯂꯤꯁꯦ꯫ ꯑꯁ, ꯃꯆꯜꯒꯗꯤ ꯐꯖꯅ ꯀꯩꯅꯣ ꯇꯧꯔꯦꯍꯦ꯫ ꯑꯩꯈꯣꯏꯗ ꯄꯥꯟꯕ ꯅꯄꯥꯛꯄꯤꯒ ꯅꯄꯥꯛꯄꯤ ꯃꯔꯥ꯫ ꯀꯩꯕ? ꯅꯄꯥꯛꯄꯤꯒ, ꯑꯣ, ꯀꯩꯅꯣꯒ, ꯊꯕꯤꯒ꯫ ꯑꯗꯒꯤ ꯅꯄꯥꯛꯄꯤꯗꯤ ꯍꯥꯞꯄꯣꯏꯗ꯭ꯔꯣ? ꯅꯄꯥꯛꯄꯤ ꯃꯔꯥꯅꯤ꯫ ꯃꯔꯥꯗꯪ ꯍꯥꯞꯄ? ꯅꯄꯥꯛꯄꯤꯗꯤ ꯍꯥꯞꯄꯣꯏꯕ꯫ ꯃꯆꯜ ꯃꯌꯥꯝꯗꯣ ꯁꯤ ꯂꯩꯔꯦ꯫ ꯌꯥꯝ ꯀꯟꯅ ꯂꯥꯡꯉꯛꯀꯅꯨꯀꯣ꯫ ꯍꯩꯔꯤꯕꯣꯞ ꯂꯩꯔꯦ꯫ ꯑꯉꯥꯡ ꯍꯧꯒꯠꯂꯛꯀꯅꯤ꯫ ꯀꯩꯅꯣ ꯁꯥꯔꯦ, ꯈꯥꯡ ꯁꯥꯔꯦ꯫ ꯁꯣꯝꯗ ꯑꯂꯨ꯫ ꯑꯩꯈꯣꯏ ꯇꯥꯅ ꯊꯣꯡꯊꯔꯛꯑꯅꯤ, ꯑꯩꯅ ꯆꯥꯊꯔꯅꯤ꯫ ꯃꯌꯥꯝ, ꯃꯌꯥꯝꯒꯤ ꯑꯩꯈꯣꯏ ꯁꯤ ꯉꯥ ꯑꯇꯣꯏꯕꯁꯦ ꯂꯣꯏꯗꯣꯔꯦ꯫ ꯉꯥ ꯑꯇꯣꯏꯕꯁꯦ ꯍꯧꯖꯤꯛ ꯂꯣꯏꯗꯣꯔꯦ꯫ ꯍꯥꯡꯗꯣꯛꯑꯒ ꯑꯝꯇ ꯎꯠꯆꯔꯛꯀꯦ꯫ ꯑꯁ, ꯋꯥ! ꯃꯅꯤꯟꯁꯤꯗꯤ ꯍꯥꯎꯗꯣꯏ ꯌꯥꯝ ꯃꯥꯜꯂꯦ꯫ ꯍꯧꯖꯤꯛ ꯃꯃꯤ ꯅꯥꯛ ꯆꯠꯂꯁꯦ꯫ ꯑꯣ, ꯕꯕꯥ ꯂꯥꯛꯑ ꯃꯥꯜꯂꯦꯍꯦ꯫ ꯁꯤ ꯖꯒꯥ꯫ ꯑꯩꯈꯣꯏ ꯕꯥ ꯂꯥꯛꯑꯦ ꯍꯧꯖꯤꯛ꯫ ꯑꯩꯈꯣꯏ ꯕꯥꯁꯦ ꯂꯥꯛꯑꯦ ꯇꯣ꯫ ꯃꯥ ꯃꯤ ꯌꯨꯝꯗ ꯇꯣꯔꯆ ꯂꯥꯏꯠ ꯊꯤꯟꯕ ꯆꯠꯂꯨꯅꯤ ꯍꯥꯏꯔꯒ ꯄꯨꯡ 7 ꯆꯪꯉ ꯂꯥꯛꯑꯕ꯫ ꯃꯃꯤꯗꯤ꯫ ꯃꯃꯤꯁꯦ ꯑꯉꯥꯡ ꯃꯃꯤ, ꯕꯕꯥ꯫ ꯃꯃꯤ ꯌꯦꯡꯉꯁꯤ ꯂꯥꯛꯑꯣ꯫ ꯂꯨꯁꯦꯟ! ꯂꯨꯁꯦꯟ! ꯕꯥꯆꯧꯅ ꯅꯪꯒꯤ ꯉꯥ ꯊꯣꯡꯕ ꯍꯧꯖꯈ꯭ꯔꯕ ꯂꯩꯖꯔꯤꯁꯤꯗ꯫ ꯀꯔꯤꯅꯣ? ꯁꯤꯁꯨ ꯀꯥꯝꯈꯠꯂꯤ꯫ ꯂꯣꯟ꯫ ꯁꯤꯅ ꯑꯩꯈꯣꯏꯒꯤ ꯋꯤꯟꯁꯇꯔꯒꯤ꯫ ꯋꯤꯟꯁꯇꯔꯒ ꯎꯅꯧꯁꯤ ꯂꯥꯛꯑꯣꯁꯦ꯫ ꯂꯨꯁꯦꯟ, ꯗꯗꯥ ꯋꯤꯟꯁꯇꯔꯒ ꯂꯩꯔꯤꯁꯦ꯫ ꯑꯝꯇ ꯎꯠꯂꯛꯎꯁꯦ꯫ ꯌꯥꯝ ꯐꯖꯔꯦ ꯈꯪꯉꯦꯕ, ꯃꯁꯛ ꯑꯝꯇ ꯎꯠꯂꯛꯑꯣꯁꯦ꯫ ꯇꯧꯔꯤꯁꯦ꯫ ꯇꯧꯔꯤꯁꯦ꯫ ꯌꯥꯝ ꯐꯖꯔꯦ, ꯑꯩꯈꯣꯏ ꯈꯪꯉꯦꯕ ꯅꯪ ꯅꯁꯛꯇꯣ꯫ ꯋꯤꯟꯁꯇꯔ, ꯋꯤꯟꯁꯇꯔ꯫ ꯅꯨꯡꯉꯥꯏꯔꯤ ꯃꯥꯁꯦ ꯌꯥꯝꯅ ꯍꯧꯖꯤꯛ꯫ ꯌꯥꯝ ꯋꯥꯗ꯭ꯔꯣ? ꯏꯟꯖꯥꯡ ꯃꯃꯥꯡ ꯂꯩꯔꯦ, ꯑꯩꯈꯣꯏꯅ ꯆꯥꯗꯕꯒ ꯂꯩ꯫ ꯃꯃꯥꯡꯗ ꯂꯩꯕ ꯌꯥꯝ ꯋꯥꯏ꯫ ꯑꯁ, ꯆꯥꯛ ꯑꯗꯨꯝ ꯆꯥꯅꯤꯡꯉꯦꯗ ꯉꯁꯥꯏ꯫ ꯃꯣꯔꯣꯛꯁꯨ ꯈꯔ ꯁꯥꯏ꯫ ꯆꯥꯛꯀ ꯆꯥꯔꯗꯤ ꯐꯖꯅ ꯍꯥꯎꯔꯅꯤ꯫ ꯃꯍꯥꯎ ꯑꯃ ꯌꯥꯎꯋꯦ꯫ ꯑꯁ꯫ ꯃꯌꯥꯝ, ꯑꯩꯈꯣꯏ ꯍꯧꯖꯤꯛ ꯆꯥꯕꯁꯦ ꯍꯧꯖꯔꯒꯦ꯫ ꯑꯩꯈꯣꯏ ꯔꯤꯀꯥꯔꯗꯣꯅ ꯍꯥꯟꯅ, ꯑꯩ ꯉꯁꯤꯗꯤ ꯀꯣꯠꯅꯕ ꯌꯥꯎꯗ꯭ꯔꯦ꯫ ꯏꯔꯣꯝꯕ ꯑꯣꯏꯅ ꯀꯣꯠꯂꯒꯦ꯫ ꯁꯪꯒꯤꯇꯥ, ꯂꯥꯛꯑꯣ꯫ ꯑꯩ ꯆꯥꯛ ꯈꯨꯌꯥꯝꯁꯦ ꯑꯝꯇ ꯌꯦꯡꯉꯨ꯫ ꯅꯣꯏ ꯏꯁꯤꯡ ꯄꯨꯊꯣꯛꯅꯔꯕꯣ? ꯅꯣꯏ ꯆꯝꯐꯨꯠꯇꯤ? ꯆꯝꯐꯨꯠ ꯌꯥꯎꯕꯅꯦ꯫ ꯍꯦ, ꯅꯤꯉꯣꯜ ꯆꯥꯛꯀꯧꯔꯦ ꯑꯩꯈꯣꯏ ꯗꯥꯒꯤ꯫ ꯑꯩꯈꯣꯏ ꯃꯃꯤꯅ ꯅꯤꯉꯣꯜ ꯆꯥꯛꯀꯧꯔ ꯑꯩꯈꯣꯏꯅ ꯆꯥꯏꯗꯣꯏꯅꯤ꯫ ꯃꯥꯅꯦ꯫ ꯑꯁ꯫ ꯍꯥꯎꯕ꯭ꯔꯥ? ꯎꯇꯤꯁꯦ ꯍꯥꯎꯋꯦ꯫ ꯐꯖꯅ ꯍꯥꯎꯈ꯭ꯔꯦ꯫ ꯆꯥꯔꯣ, ꯆꯥꯔꯣ, ꯆꯥꯔꯣ꯫ ꯑꯩ ꯆꯥꯛ ꯈꯨꯌꯥꯝꯗꯣ꯫ ꯑꯩ ꯍꯧꯖꯤꯛ ꯇꯧꯔꯛꯀꯗꯣꯏꯁꯦ, ꯉꯥ ꯑꯃꯨꯛ ꯇꯧꯔꯒꯦ꯫ ꯉꯥ ꯑꯇꯣꯏꯕ ꯊꯣꯡꯕꯁꯨ ꯆꯥꯗꯕ ꯀꯨꯏꯔꯦ꯫ ꯑꯩꯅ ꯉꯥ ꯑꯇꯣꯏꯕ ꯊꯣꯡꯕꯗ ꯈ꯭ꯋꯥꯏ ꯅꯨꯡꯉꯥꯏꯇꯕꯁꯦ ꯊꯨꯅ ꯆꯥꯕ ꯌꯥꯗꯕꯁꯦ꯫ ꯊꯨꯅ ꯖꯣꯔ ꯖꯣꯔ ꯆꯥꯁꯤꯟꯕ ꯃꯍꯥꯎ ꯈꯪꯕ꯭ꯔꯣ? ꯄꯜꯂꯦꯕ꯫ ꯃꯔꯨꯅꯗꯤ ꯊꯤꯜꯂꯦꯕ ꯃꯥꯗꯤ꯫ ꯍꯦꯛ ꯊꯨꯅ ꯆꯥꯕ꯫ ꯑꯗꯨꯏ ꯋꯥꯅꯤꯗ꯫ ꯉꯥ ꯑꯇꯣꯏꯕ ꯊꯣꯡꯕꯁꯦ ꯑꯣꯠꯈꯥꯏꯗ꯭ꯔꯗꯤ ꯇꯣꯏꯕꯅꯦ꯫ ꯍꯥꯎꯏ ꯀꯩꯅꯣ꯫ ꯉꯁꯥꯏꯒꯤ ꯉꯥꯗꯣ ꯍꯥꯏꯔꯨꯗꯤ꯫ ꯁꯤꯒꯤ ꯍꯥꯎꯔꯤꯁꯦ ꯅꯪꯅ ꯊꯣꯡꯕ ꯍꯩꯕꯒꯤꯅꯤꯁꯦ꯫ ꯍꯣꯏ꯫ ꯃꯔꯨ ꯌꯦꯡꯉꯣꯕ, ꯃꯔꯨ ꯌꯦꯡꯉꯣ꯫ ꯄꯜꯂꯤꯀꯣ ꯆꯅꯝ꯫ ꯀꯨꯏꯔꯦ ꯁꯨꯃꯥꯏꯅ ꯃꯊꯦꯜ ꯌꯥꯝ ꯆꯥꯗꯕꯀꯣ꯫ ꯑꯧ꯫ ꯑꯉꯥꯡꯒꯤ ꯆꯥꯛꯀꯧꯕꯗꯁꯨ ꯇꯧꯅꯤ꯫ ꯑꯉꯥꯡ ꯆꯥꯛꯀꯧꯕ? ꯀꯩꯅꯣ ꯑꯉꯥꯡ ꯆꯥꯛꯀꯧꯕꯗꯣ? ꯑꯉꯥꯡ ꯆꯥꯛꯀꯧꯕ ꯂꯩꯅꯕ꯭ꯔꯣ? ꯆꯥꯛꯀꯧꯕ꯫ ꯆꯥꯛꯀꯧꯕ꯫ ꯀꯩ ꯊꯥ ꯇꯥꯒꯦ? ꯖꯅꯋꯥꯔꯤ꯫ ꯑꯉꯥꯡꯒꯤ ꯆꯥꯛꯀꯧꯕꯗꯗꯤ ꯑꯣꯛ ꯊꯣꯡꯅꯤ, ꯌꯦꯟ ꯊꯣꯡꯅꯤ, ꯉꯥ ꯊꯣꯡꯅꯤ, ꯑꯁ ꯋꯥ꯫ ꯑꯩꯈꯣꯏꯗꯤ ꯍꯥꯎꯔꯦ, ꯑꯩꯅ ꯊꯣꯡꯖꯕꯅꯤꯅ꯫ ꯍꯥꯎꯋꯦ꯫ ꯍꯥꯎꯋꯦ꯫ ꯍꯥꯏꯖꯜꯂꯅꯨ꯫ ꯁꯦ, ꯁꯦ꯫ ꯑꯁꯦꯡꯕꯩ ꯍꯥꯎꯋꯦ, ꯍꯥꯎꯋꯦ꯫ ꯍꯥꯎꯇꯕ꯭ꯔꯅꯦ, ꯍꯥꯎꯋꯦ, ꯑꯁꯦꯡꯕꯩ? ꯍꯥꯎꯋꯦ꯫ ꯃꯍꯥꯎ ꯌꯥꯎꯗꯕ꯭ꯔꯅꯦ? ꯍꯥꯎꯋꯦ꯫ ꯁꯪꯒꯤꯇꯥ ꯍꯥꯎꯇꯕ꯭ꯔꯅꯦ? ꯍꯥꯎꯋꯦ꯫ ꯌꯥꯝ ꯊꯤ ꯍꯥꯎꯋꯦ꯫ ꯌꯥꯝ ꯊꯤ ꯍꯥꯎꯕꯩ ꯋꯥ ꯅꯠꯇꯕꯗ, ꯑꯩ ꯑꯗꯨꯝ ꯆꯥꯕ ꯌꯥꯔꯦ ꯍꯥꯏꯕ ꯑꯩꯅ ꯍꯥꯏꯗꯤ꯫ ꯍꯥꯎꯋꯦ꯫ ꯌꯥꯝ ꯊꯤꯅꯕꯨꯗꯤ ꯀꯩꯁꯨ ꯑꯩ ꯑꯗꯨ ꯌꯥꯝ ꯍꯩꯕꯗꯤ ꯅꯠꯇꯦ, ꯑꯩꯁꯨ ꯈꯪꯖꯩꯌꯦꯕ꯫ ꯐꯖꯅ ꯍꯥꯎꯋꯦ꯫ ꯃꯁꯤ, ꯋꯥꯔꯜ ꯔꯦꯀꯣꯔꯗ ꯆꯪꯈ꯭ꯔꯅꯤ꯫ ꯈꯇꯔ ꯇꯧꯔꯛꯀꯅꯨ ꯑꯗꯨꯃꯥꯏꯅ꯫ ꯃꯔꯦꯛ ꯃꯍꯥꯎ ꯊꯣꯛꯅ ꯍꯥꯎꯋꯦ꯫ ꯑꯩꯗꯤ ꯑꯣꯏ꯫ ꯎꯇꯤ ꯑꯝꯇ ꯀꯣꯝ ꯑꯝꯇ ꯀꯣꯠꯁꯤꯜꯂꯝꯒꯦ꯫ ꯀꯩ ꯋꯥꯔꯤ ꯀꯣꯝ ꯑꯅꯤ ꯑꯝꯇ ꯀꯣꯠꯁꯤꯜꯂꯝꯒꯦ꯫ ꯀꯣꯝ ꯑꯅꯤꯅꯤꯀꯣ꯫ ꯃꯌꯥꯝ, ꯉꯁꯤꯗꯤ ꯃꯇꯥꯡꯁꯤꯗ ꯂꯣꯏꯁꯤꯟꯖꯔꯒꯦ꯫ ꯌꯥꯝ ꯍꯥꯎꯈ꯭ꯔꯦ꯫ ꯃꯌꯥꯝ, ꯕꯥꯏ ꯕꯥꯏ꯫